ꯋꯥꯡ ꯍꯦꯜꯂꯕꯅꯤꯅ꯫ Thank you, thank you. ꯇꯁꯦꯡꯅ ꯑꯩꯒꯤ ꯃꯔꯨꯞꯄꯨ ꯏꯀꯥꯏ ꯈꯨꯝꯅꯕ ꯎꯠꯆꯔꯤꯁꯦ, ꯑꯩ ꯃꯔꯨꯞꯁꯨ ꯇꯁꯦꯡꯅ ꯍꯟꯗꯛꯀꯤ ꯂꯥꯛꯏꯕ ꯂꯥꯟꯁꯤꯒꯤ ꯃꯃꯥꯡꯗꯒꯤ ꯍꯧꯅ ꯑꯗꯨꯝ ꯃꯅꯤꯄꯨꯔꯗ ꯂꯩꯔꯤꯕ ꯑꯋꯥ ꯑꯅꯥ ꯇꯥꯔꯤꯕ ꯃꯌꯥꯝꯁꯤꯡꯗ ꯆꯠꯂ ꯆꯠꯂꯒ ꯑꯉꯝꯕ ꯃꯇꯦꯡ ꯄꯥꯡꯗꯨꯅ ꯂꯥꯛꯄꯅꯤ꯫ ꯑꯗꯨꯒ ꯍꯟꯗꯛꯀꯤ ꯂꯥꯟ ꯃꯅꯨꯡꯗꯁꯨ ꯉꯥꯏ ꯑꯩꯈꯣꯏꯒꯤ ꯑꯋꯥ ꯑꯅꯥ ꯇꯥꯕ ꯃꯌꯥꯝꯁꯤꯡꯗ ꯃꯇꯦꯡ ꯄꯥꯡꯗꯨꯅ ꯑꯃꯗꯤ ꯋꯥꯈꯜ ꯅꯨꯡꯉꯥꯏꯇ ꯂꯩꯕꯁꯤꯡꯗꯨꯁꯨ ꯃꯥꯅ ꯃꯥꯒꯤ ꯆꯦꯅꯦꯜꯗꯒꯤ ꯄꯣꯊꯥ ꯄꯤꯕ ꯑꯆꯧꯕ ꯀꯣꯟꯇ꯭ꯔꯤꯕ꯭ꯌꯨꯁꯟ ꯑꯃ ꯄꯤ ꯂꯥꯛꯏꯕ ꯃꯔꯨꯞꯅꯤ꯫ ꯑꯗꯨꯅ ꯏꯇꯥꯎꯁꯤꯁꯨ ꯃꯌꯥꯝ ꯃꯃꯥꯡꯗ ꯑꯣꯅꯔ ꯇꯧꯐꯝ ꯊꯣꯛꯏ ꯍꯥꯏꯅ ꯈꯟꯖꯔꯒ ꯑꯣꯅꯔ ꯇꯧꯖꯕꯅꯤ꯫ Thank you. ꯑꯍꯥꯟꯕꯃꯛꯇꯗ ꯏꯇꯥꯎ ꯀꯥꯏꯀꯨ ꯊꯥꯒꯠꯆꯔꯤ, ꯑꯗꯨꯒ ꯁꯅꯥ ꯂꯩꯄꯥꯛ ꯃꯤꯌꯥꯝꯕꯨ ꯄꯨꯝꯅꯃꯛ ꯏꯀꯥꯏ ꯈꯨꯝꯅꯖꯔꯤ꯫ ꯇꯁꯦꯡꯅ ꯑꯩꯈꯣꯏꯅ ꯇꯧꯖꯕ ꯊꯕꯛꯁꯤꯗꯤ ꯌꯥꯝ ꯁꯦꯡꯅ ꯍꯥꯏꯔꯒꯗꯤ ꯒꯣꯜ ꯃꯦꯗꯜ ꯄꯤꯕ ꯐꯪꯕ ꯑꯗꯨ ꯑꯗꯥ ꯑꯩꯈꯣꯏ ꯀꯔꯤꯃꯠꯇ ꯑꯗꯨ ꯀꯩꯁꯨ ꯂꯩꯖꯗꯦ꯫ ꯑꯗꯨ ꯍꯦꯜꯄꯤꯡ ꯍꯦꯟ ꯑꯃ ꯑꯣꯏꯅ ꯗꯥꯏꯃꯟ ꯗꯣꯅꯔꯁ ꯇꯧꯗꯅ ꯑꯩꯈꯣꯏꯅ ꯇꯧꯖꯔꯛꯄ ꯆꯍꯤ 6 ꯐꯥꯖꯤꯜꯂꯛꯑꯦ꯫ ꯑꯗꯣ ꯍꯧꯖꯤꯛꯁꯨ ꯆꯤꯔꯕ ꯇꯥꯟꯐꯝ ꯍꯥꯏꯇꯥꯔꯦ, ꯃꯁꯤꯗ ꯑꯩꯈꯣꯏ ꯃꯊꯪ ꯃꯊꯪ ꯑꯋꯥ ꯑꯅꯥ ꯂꯥꯟꯗ ꯁꯣꯛꯂꯕꯁꯤꯡ, ꯂꯥꯌꯦꯡꯕ ꯉꯝꯗꯕꯁꯤꯡ, ꯑꯗꯣ ꯈꯨꯗꯣꯡꯆꯥꯗꯕ ꯀꯌꯥ ꯑꯗꯨꯝ ꯆꯠꯂꯤ꯫ ꯍꯧꯖꯤꯛꯁꯨ ꯏꯃꯨꯡ ꯅꯤꯄꯥꯟ ꯃꯥꯄꯟ ꯑꯃ ꯄꯔꯦꯡ ꯁꯥꯅ ꯆꯠꯅꯕ ꯂꯩꯔꯦ꯫ ꯃꯁꯤꯗ ꯑꯁꯇ꯭ꯔꯦꯂꯤꯌꯥꯒꯤ ꯑꯩꯈꯣꯏ ꯒ꯭ꯂꯣꯕꯦꯜ ꯃꯅꯤꯄꯨꯔꯤ ꯐꯦꯗꯔꯦꯁꯟ, USAꯒꯤ ꯑꯩꯈꯣꯏꯒꯤ ꯅꯨꯄꯤ 13 ꯈꯛꯅ ꯁꯦꯝꯕ ꯇꯤꯝ, ꯑꯗꯨꯒ ꯃꯩꯇꯩ ꯅꯣꯡꯁꯥ, ꯑꯗꯨꯒ ꯑꯩꯈꯣꯏꯒꯤ ꯁꯥꯎꯠ ꯀꯣꯔꯤꯌꯥꯗ ꯂꯩꯕ, ꯑꯗꯨꯒ ꯑꯥꯏꯁꯀꯣꯝꯗ ꯌꯥꯎꯔꯤꯕ ꯗꯥꯏꯃꯟ TV ꯌꯦꯡꯕ, ꯌꯨꯇ꯭ꯌꯨꯕꯇ ꯌꯦꯡꯕ, ꯌꯨꯇ꯭ꯌꯨꯕꯁꯤ ꯍꯧꯖꯤꯛ ꯏꯇꯥꯎ ꯀꯔꯤꯒꯨꯝꯕ ꯅꯦꯠꯁꯤꯅ ꯍꯥꯡꯕꯤꯔꯝ ꯇꯥꯔꯒꯗꯤ ꯃꯌꯥꯝꯒꯤ ꯀꯟꯇ꯭ꯔꯤꯕ꯭ꯌꯨꯁꯟꯁꯤ ꯈꯔ ꯍꯦꯟꯅ ꯉꯝꯃꯒ ꯈꯔ ꯍꯦꯟꯅꯁꯨ ꯆꯠꯊꯔꯝꯒꯗꯕꯅꯤ꯫ ꯑꯗꯨꯕꯨ ꯆꯤꯔꯕꯁꯨ ꯌꯥꯝ ꯋꯥꯅꯔꯕ ꯇꯥꯟꯐꯝꯁꯤꯗ ꯍꯥꯏꯔꯤꯕ ꯄꯟꯖꯔꯤꯕ ꯃꯌꯥꯝ ꯄꯨꯝꯅꯃꯛ, ꯑꯗꯨꯒ ꯇꯣꯉꯥꯟ ꯇꯣꯉꯥꯟꯕ ꯏꯟꯗꯤꯕꯤꯖꯨꯋꯦꯜꯁꯤꯡ, ꯑꯩꯈꯣꯏꯕꯨ ꯅꯨꯡꯁꯤꯕꯤꯕ ꯑꯗꯨꯒ ꯌꯦꯡꯕꯤꯕ ꯇꯥꯕꯤꯕꯁꯤꯡꯅ ꯃꯇꯦꯡ ꯄꯥꯡꯕꯗꯤ ꯄꯨꯝꯅꯃꯛ ꯉꯝꯖꯕꯅꯤ꯫ ꯑꯗꯨꯒ ꯁꯤꯡꯂꯤꯗ ꯏ ꯃꯔꯤꯛ ꯑꯃ ꯆꯦꯜꯂꯤꯕ ꯃꯈꯩ, ꯑꯗꯨꯒ ꯑꯗꯨꯝ ꯆꯠꯊꯗꯨꯅ ꯑꯗꯨꯝ ꯂꯩꯈꯤꯅꯤ, ꯑꯗꯨꯒ ꯑꯋꯥ ꯑꯅꯥꯒꯤꯗꯃꯛ ꯃꯇꯦꯡ ꯑꯗꯨꯝ ꯄꯥꯡꯈꯤꯅꯤ ꯍꯥꯏꯇꯥꯔꯦ꯫ Thank you so much. Thank you.